ꯍꯣꯏ꯫ ꯅꯣꯡꯃꯟꯗꯅ꯫ ꯄꯨꯀꯨꯕꯤ꯫ ꯀꯩꯗꯩꯅꯣ ꯑꯗꯨꯕꯣ? Let it go, my dear, but you go. How many go? How much did they? ꯊꯕꯤ ꯃꯄꯨꯝ ꯑꯅꯤ ꯆꯥꯏꯅꯦ꯫ ꯀꯤꯕꯨ ꯀꯤ꯫ ꯊꯕꯤ ꯃꯄꯨꯝ ꯑꯅꯤ ꯆꯥꯏ꯫ ꯑꯦꯁ, ꯅꯨꯡꯉꯥꯏꯕ ꯉꯁꯤ ꯄꯥꯎ ꯑꯃ ꯇꯝꯕꯤꯒꯦꯅꯦ꯫ ꯁꯤꯗꯒꯤ ꯀꯥꯆꯤꯟꯗꯒꯤꯁꯦ ꯃꯃꯥꯅꯦ, ꯃꯟꯗꯣꯝꯆꯥ ꯍꯣꯏ ꯃꯇꯩ ꯃꯔꯣꯏ ꯈꯪꯗꯦꯕꯀꯣ꯫ ꯁꯤꯗꯒꯤ ꯍꯧꯕꯗ ꯑꯗꯨꯝ ꯌꯦꯡꯉꯦ, ꯑꯩꯗꯤ ꯑꯗꯨꯝ ꯌꯦꯡꯉꯦꯕꯀꯣ꯫ ꯅꯃꯁꯇꯦꯁꯨ ꯇꯧꯔꯝꯃꯦ, ꯑꯗꯨꯝ ꯌꯦꯡꯉꯦ꯫ ꯑꯗꯨꯒ ꯑꯩꯅ ꯐꯅꯦꯛ ꯁꯦꯠꯄꯁꯤꯗ ꯑꯣꯏꯔ ꯃꯥꯜꯂꯦꯕ꯫ ꯑꯗꯒꯤ ꯑꯩꯅ ꯅꯣꯛꯅꯤꯡꯉꯛꯄ, ꯂꯝꯄꯥꯛꯁꯤꯗ ꯑꯃꯨꯛ ꯂꯥꯛꯑꯦ, ꯂꯝꯄꯥꯛꯁꯤ ꯌꯦꯡꯉꯦ, ꯃꯣꯏꯁꯦ ꯀꯣꯏꯌꯦꯡ ꯀꯣꯏꯌꯦꯡ ꯌꯦꯡꯉꯦ꯫ ꯑꯩꯅ ꯈꯣꯡꯒꯥꯏꯁꯦ ꯀꯩꯅꯣ ꯐꯝꯃꯒ ꯁ꯭ꯋꯥꯏꯗ ꯅꯤꯛꯇꯅ ꯑꯗꯨꯝ ꯂꯩꯕ ꯒ꯭ꯔꯥꯎꯟꯁꯤꯗ꯫ ꯑꯗ ꯑꯗꯨꯝ ꯌꯦꯡꯉꯦ, ꯍꯧꯖꯤꯛꯁꯨ ꯑꯃꯨꯛ ꯌꯦꯡꯉꯦ ꯁꯣꯔꯣꯛꯁꯤꯗ ꯑꯃꯨꯛ꯫ ꯃꯁꯤ ꯃꯣꯏ ꯌꯥꯝ ꯌꯦꯡꯁꯤꯜꯂꯛꯑꯗꯤ ꯑꯩꯁꯨ ꯍꯌꯦꯡꯁꯦ ꯁꯂꯋꯥꯔ ꯑꯃ ꯂꯩꯔꯒ, ꯑꯃꯨꯕ ꯑꯃ ꯂꯩꯔꯒ ꯊꯥꯜꯂꯒ ꯆꯠꯂꯁꯦ ꯃꯣꯏ ꯃꯃꯥꯡꯁꯤꯗ ꯈꯜꯂꯛꯄꯩ ꯋꯥꯅꯤ꯫ ꯑꯩꯒꯤ ꯐꯅꯦꯛꯁꯦ ꯃꯣꯏ ꯀꯨꯝꯍꯩ ꯑꯣꯏꯒꯦꯕ꯫ ꯆꯍꯤ 6-7 ꯂꯩꯔꯛꯄꯁꯦ꯫ ꯃꯁꯤꯅ ꯀꯩꯅꯣ? ꯑꯩ ꯑꯄꯥ, ꯀꯩꯅꯣ? ꯑꯩꯗꯣ꯫ ꯅꯕꯣꯛꯅ ꯉꯥꯡꯕꯁꯦ ꯇꯥꯍꯟꯗ꯭ꯔꯦ ꯅꯪꯅ꯫ ꯑꯄꯥꯗ ꯁꯤꯗ ꯐꯣꯟ ꯑꯩꯗꯣ꯫ ꯅꯪ ꯐꯣꯟ ꯅꯝꯗꯣꯏꯕ? ꯌꯥꯔꯦ, ꯌꯥꯔꯦ, ꯅꯪ꯫ ꯆꯍꯤ 6-7 ꯂꯩꯔꯛꯄꯁꯦ ꯅꯣꯡꯇꯗ ꯑꯩꯉꯣꯟꯗ ꯃꯨꯟꯅ ꯌꯦꯡꯁꯤꯟꯕ ꯂꯩꯇꯦꯕ꯫ ꯑꯩ ꯀꯤꯁꯨ ꯀꯤꯔꯛꯄꯅ ꯃꯣꯏꯗꯤ ꯀꯩ ꯀꯩ ꯇꯧꯔꯛꯄꯅꯣ ꯃꯥꯜꯂꯛꯄꯅ꯫ ꯌꯦꯡꯃꯟꯗꯅ꯫ ꯑꯄꯥ, ꯑꯄꯥ, ꯐꯣꯟ ꯅꯝꯒꯦꯅ ꯇꯧ ꯂꯩꯔꯦ꯫ ꯑꯄꯥ, ꯑꯄꯥ, ꯐꯣꯟ ꯅꯝꯕ ꯌꯥꯔꯣꯏ ꯇꯨ꯫ ꯑꯗꯩ ꯀꯩꯅꯣꯁꯤꯗ꯫ ꯄꯥꯄꯥ, ꯃꯅꯤꯄꯨꯔ ꯀꯔꯝ ꯀꯥꯟ ꯆꯠꯇꯣꯏꯅꯣ? ꯄꯥꯄꯥ, ꯐꯣꯟ ꯅꯝꯗꯦ꯫ ꯄꯥꯄꯥ, ꯐꯣꯟ ꯅꯝꯗꯦ꯫ ꯑꯩꯈꯣꯏ ꯑꯦꯛꯖꯥꯝ ꯂꯣꯏꯔꯒ꯫ ꯑꯦꯛꯖꯥꯝ ꯀꯌꯥꯗ ꯂꯣꯏꯗꯣꯏꯕ? ꯑꯩꯒꯤꯅ ꯁꯦꯇꯔꯗꯦꯗ ꯂꯣꯏꯗꯣꯏꯅꯦ, ꯇꯤꯆꯔꯒꯤꯅ ꯇꯨꯏꯁꯗꯦꯗ ꯂꯣꯏꯗꯣꯏꯅꯦ꯫ ꯑꯣ, ꯂꯣꯏꯔ ꯆꯠꯊꯔ ꯂꯣꯏꯔꯦ ꯀꯩꯅꯣ꯫ ꯍꯣꯏ꯫ ꯑꯗꯣ ꯅꯣꯏ ꯕꯣꯔꯗꯤꯡꯗ ꯂꯩꯍꯧꯔꯣ꯫ ꯀꯩꯅꯣ ꯇꯧꯕꯒꯤ ꯐꯣꯟ ꯄꯥꯏꯒꯦ, ꯄꯥꯏꯒꯦꯅ꯫ ꯅꯣꯏꯅ ꯕꯣꯔꯗꯤꯡ ꯂꯩꯍꯧꯔꯣ꯫ ꯅꯣ꯫ ꯃꯕꯥꯅꯤꯅ ꯕꯣꯔꯗꯤꯡ ꯕꯣꯔꯗꯤꯡ ꯂꯩꯍꯧꯔꯣ꯫ ꯑꯩꯈꯣꯏꯅ ꯑꯗꯨ ꯇꯧꯔꯁꯦ꯫ ꯆꯤꯆꯦ ꯅꯕꯥꯅꯤꯅ ꯕꯣꯔꯗꯤꯡ ꯂꯩꯍꯧꯔꯣ, ꯑꯩꯈꯣꯏꯅ ꯌꯨꯝ ꯊꯣꯛꯈ꯭ꯔꯒꯦ꯫ ꯈꯪꯉꯕ? ꯅꯣ꯫ ꯀꯩꯒꯤ? ꯀꯨꯏꯔꯦ ꯌꯨꯝꯗ ꯆꯠꯇꯕ, ꯌꯨꯝ ꯆꯠꯊꯣꯛꯎꯔꯁꯤ꯫ ꯅꯣ꯫ ꯅꯣꯁꯨ ꯍꯥꯏ꯫ ꯀꯩꯁꯦ ꯃꯁꯤꯅ? ꯃꯁꯤꯒꯤ ꯃꯣꯟꯊꯥꯁꯦ꯫ ꯂꯥꯎꯏ ꯂꯥꯎꯏ꯫ ꯇꯔꯕꯨꯖ ꯀꯌꯥꯅꯣ ꯄꯤꯖꯩꯁꯦ? ꯍꯣꯏ꯫ ꯃꯦꯡꯒꯣ ꯃꯔꯤ ꯂꯧꯈ꯭ꯔꯕꯅꯦ, ꯍꯥꯟꯅ ꯂꯩꯔꯛꯄꯗ ꯑꯅꯤ ꯆꯥꯒꯦ, ꯍꯧꯖꯤꯛ ꯑꯩꯅ ꯁꯤꯕꯨ ꯆꯥꯔꯦ, ꯑꯩꯅ ꯃꯦꯡꯒꯣ꯫ ꯇꯧꯔꯣ ꯑꯃꯨꯛ꯫ ꯃꯕꯣꯛꯅ ꯌꯨꯝ ꯆꯠꯅꯤ ꯍꯥꯏꯔꯨꯕꯗꯩꯔ ꯀꯩꯅꯣ, ꯁꯦꯡꯕ ꯈꯥꯎꯁꯤ ꯑꯃꯨꯛ ꯄꯨꯊꯣꯛꯑꯒ, ꯇꯣꯝꯕ, ꯀꯗꯧꯕ? ꯀꯗꯩꯅꯣ? ꯑꯩꯈꯣꯏ ꯌꯨꯝ ꯆꯠꯅꯔꯨꯅꯤ ꯍꯥꯏꯕꯗꯤ ꯈꯥꯎ ꯄꯨꯊꯣꯛꯑꯒ ꯑꯃꯨꯛ ꯀꯩꯅꯣ ꯇꯧꯈ꯭ꯔꯦ ꯇꯣ꯫ ꯇꯨꯝꯕ ꯌꯥꯅꯗ꯭ꯔꯦꯗ ꯑꯩꯉꯣꯟꯗ꯫ ꯇꯣ, ꯃꯕꯣꯛꯅ ꯍꯥꯏꯁꯦ ꯀꯩ? ꯇꯨꯝꯕ ꯌꯥꯗ꯭ꯔꯦ ꯍꯥꯏꯁꯦ꯫ ꯃꯅꯤꯄꯨꯔ ꯊꯣꯛꯅꯤꯡꯕꯅ ꯇꯨꯝꯕ ꯌꯥꯗ꯭ꯔꯦ꯫ ꯃꯅꯤꯄꯨꯔ ꯃꯁꯛꯁꯤꯡꯗꯣ ꯎꯅꯤꯡꯕꯅ꯫ ꯑꯗꯣ ꯅꯪꯅ ꯎꯅꯤꯡꯕꯒꯤ ꯅꯁꯨ ꯅꯨꯄꯥꯅ ꯁꯤꯗ ꯊꯧꯔꯥꯡ ꯇꯧ ꯂꯩꯔꯦ ꯇꯣ꯫ ꯂꯐꯨ ꯏꯔꯣꯟꯕꯒ ꯀꯩꯅꯣꯒ ꯕꯦꯁꯣꯟ ꯄꯥꯛꯅꯝꯒ ꯆꯥꯅꯤꯡꯕꯅꯕꯨ ꯑꯩꯗꯤ ꯂꯣꯏꯔꯦ꯫ ꯑꯁ, ꯍꯥꯎꯇꯕꯅꯤꯅꯦ ꯑꯗꯨꯗꯤ ꯅꯪꯒꯤ꯫ ꯍꯥꯎꯇꯕꯗ ꯑꯗꯨꯝ ꯄꯦꯟꯖꯕꯅꯦ꯫ ꯃꯁꯤꯅ ꯑꯩꯉꯣꯟꯗ ꯊꯕꯛꯁꯦ꯫ ꯍꯥ? ꯉꯥ ꯆꯥꯛꯀꯤ ꯅꯠꯇꯦꯗ ꯑꯩꯗꯤ, ꯂꯐꯨ ꯏꯔꯣꯟꯕꯒ ꯀꯩꯅꯣꯒ ꯕꯦꯁꯣꯟ ꯄꯥꯛꯅꯝ ꯊꯥ ꯊꯥ ꯂꯥꯎꯔꯒ ꯍꯥꯎꯈ꯭ꯔꯕꯅꯦ꯫ ꯀꯪꯂꯥꯌꯦꯟ ꯈꯔ ꯍꯥꯞꯆꯤꯜꯂꯒ꯫ ꯇꯣꯝꯕ, ꯅꯪ ꯀꯩ ꯍꯥꯞꯄꯤꯅꯣ ꯅꯪꯕꯣ? ꯈꯤꯇꯪ ꯉꯥꯡꯅꯤꯡꯗ ꯂꯩꯔꯦ, ꯑꯆꯥ꯫ ꯇꯣꯝꯕꯤ, ꯕꯨꯡꯉꯣꯅ ꯃꯥꯏ ꯁꯨꯇꯤ ꯆꯠꯄꯒꯤ ꯀꯩꯅꯣ ꯍꯥꯞꯈ꯭ꯔꯦꯅꯦ꯫ ꯄꯣꯠ ꯆꯩ ꯍꯥꯞꯈ꯭ꯔꯦ꯫ ꯍꯥ? ꯇꯣꯝꯕ ꯀꯩ ꯍꯥꯞꯄꯤꯅꯣ? ꯀꯥꯡꯒꯗꯤ ꯆꯠꯂꯣ꯫ ꯇꯣ꯫ ꯀꯩꯅꯣ? ꯀꯥꯡꯒꯗꯤ ꯆꯠꯂꯣ꯫ ꯅꯪꯒꯤꯁꯨ ꯍꯥꯞꯍꯧꯔꯣꯗꯅ꯫ ꯃꯃꯥ ꯇꯨꯡ꯫ ꯀꯔꯤ? ꯗꯤꯗꯤ ꯑꯩꯅ ꯇꯨꯝꯅ꯫ ꯃꯁꯤꯗꯤ ꯑꯩꯈꯣꯏꯅ ꯁꯣꯝꯗ ꯀꯟꯅ ꯂꯥꯡꯅꯔꯤ, ꯀꯣꯔꯧ ꯃꯃꯥꯅ ꯇꯨ ꯅꯨꯡꯗꯥꯡꯒꯤ ꯆꯥꯕ ꯈꯔ ꯌꯥꯅꯕꯅ ꯀꯟꯅ ꯊꯣꯡꯖꯔꯤ꯫ ꯃꯈꯣꯡ ꯌꯥꯝ ꯌꯥꯎꯔꯦ꯫ ꯉꯁꯤꯗꯤ ꯃꯥꯏꯁꯦ ꯃꯈꯣꯡꯒ ꯌꯥꯎꯔꯦ ꯇꯨ꯫ ꯊꯥ ꯑꯅꯤ ꯑꯥꯗ ꯍꯋꯥꯏ ꯆꯥꯔ ꯂꯥꯛꯄꯒꯤ ꯁꯤꯗ ꯃꯥ ꯐꯨꯒꯠꯂꯒ ꯆꯥꯗꯣꯔꯤ ꯉꯁꯤꯗꯤ꯫ ꯅꯪ ꯑꯥꯗ ꯆꯥ ꯐꯪꯉꯛꯄ꯭ꯔꯣ? ꯆꯥꯔꯁꯨ ꯃꯣꯏ ꯁꯤꯐꯥꯏꯒꯤꯗꯤ ꯀꯩꯅꯣ, ꯃꯍꯤ ꯈꯔꯒ, ꯃꯍꯤꯅ ꯇꯦꯡꯀꯣꯠ ꯑꯃ, ꯃꯇꯨꯝꯅ ꯑꯅꯤ꯫ ꯅꯪ ꯈꯜꯂꯤꯁꯦ ꯉꯁꯤꯗꯤ ꯐꯖꯅ ꯁꯦꯠꯊꯔꯒꯦ ꯁꯤꯅꯤꯅꯦ, ꯍꯥ? ꯈꯔ ꯃꯈꯣꯡꯒ ꯌꯥꯎꯔꯒ꯫ ꯌꯥꯎꯔꯒ ꯁꯦꯠꯊꯔꯒꯦ ꯉꯁꯤ꯫ ꯍꯥ, ꯃꯁꯥꯅ ꯊꯣꯡꯖꯔꯦꯅ ꯈꯜꯂꯤ, ꯁꯦꯠꯇꯣꯔꯤ ꯃꯥ ꯉꯁꯤꯗꯤ꯫ ꯑꯗꯨ ꯍꯥꯞꯇꯣꯔꯕꯣ? ꯑꯁꯤ ꯍꯥꯞꯄꯒ ꯄꯨꯔꯅꯤ꯫ ꯑꯗꯨ꯫ ꯆꯤꯆꯦ, ꯑꯖꯥꯎ ꯀꯥꯏ ꯍꯥꯏꯔꯒ ꯄꯨꯔ ꯂꯥꯛꯏꯁꯤ ꯌꯦꯡꯉꯨꯅꯦ ꯃꯁꯤꯕꯨ꯫ ꯃꯁꯤꯕꯨ꯫ ꯑꯗꯨ ꯄꯨꯊꯣꯛꯁꯦ ꯇꯧꯕ, ꯗꯗꯥꯒ ꯁꯥꯟꯅꯅꯕ꯫ ꯃꯕꯣꯛꯅ꯫ ꯏꯁ, ꯍꯥꯞꯆꯤꯟꯈꯤꯗꯣꯔꯦꯅꯦ ꯍꯥꯏꯒꯨꯝꯅꯀꯣ꯫ ꯍꯧꯖꯤꯛ ꯀꯩ ꯍꯥꯞꯇꯣꯏꯕ? ꯑꯇꯩꯗꯤ ꯀꯩ ꯍꯥꯞꯇꯣꯏꯕ? ꯁꯤ꯫ ꯃꯥꯅ ꯁꯤꯡ ꯁꯤꯡ꯫ ꯍꯥꯏꯗꯤ ꯀꯩꯅꯣ? ꯁꯤ ꯃꯅꯨꯡꯗ꯫ ꯀꯔꯤ, ꯅꯪꯅ ꯑꯗꯨ ꯄꯨꯗꯣꯏꯔꯣ ꯍꯥꯏꯁꯦ? ꯑꯩꯒꯤ ꯀꯥꯇꯤ, ꯆꯤꯆꯦ, ꯑꯩꯒꯤ ꯀꯥꯇꯤꯅꯦ ꯁꯤ꯫ ꯑꯗꯨ ꯄꯨꯗꯣꯏꯕ? ꯅꯠꯇꯦ, ꯑꯩꯒꯤ ꯀꯥꯇꯤꯅꯦ ꯆꯤꯆꯦ ꯂꯧꯔꯤꯁꯦ꯫ ꯑꯁ, ꯂꯣꯏꯔꯦ꯫ ꯁꯤꯅ ꯃꯔꯣꯟ ꯑꯃ ꯇꯧꯔꯤꯁꯦ꯫ ꯁ꯭ꯇꯦꯄꯂꯔꯒꯤ ꯄꯤꯟ꯫ ꯁꯤ꯫ ꯃꯥꯅꯦ꯫ ꯀꯔꯤ? ꯑꯗꯨꯅ ꯀꯔꯤ? ꯇꯣꯝꯕ, ꯀꯔꯤ ꯑꯗꯨꯅ? ꯍꯣꯏ꯫ ꯁꯤꯅꯦ, ꯑꯁꯤ ꯆꯤꯆꯦꯒꯤ ꯄꯦꯟꯅꯦ꯫ ꯑꯩꯒꯤ ꯄꯦꯟ ꯂꯧꯕ꯭ꯔꯥ ꯍꯥꯏ꯫ ꯇꯨ, ꯁꯤꯅ ꯑꯩꯒꯤ ꯄꯦꯟꯁꯦ꯫ ꯂꯧꯔꯤꯅꯦ꯫ ꯑꯁꯤ ꯄꯦꯟꯁꯦ ꯅꯪꯒꯤ ꯏꯪꯒ ꯃꯥꯟꯅꯗꯦꯅ꯫ ꯑꯩꯒꯤ ꯏꯪ, ꯑꯩꯒꯤ ꯄꯦꯟꯅꯦ꯫ ꯅꯣꯛꯁꯟꯕꯤꯔꯣ꯫ ꯑꯩꯒꯤ ꯄꯦꯟ ꯅꯠꯇ꯭ꯔꯣ? ꯏꯅꯥꯎ ꯆꯒꯠ ꯆꯒꯠ ꯇꯧꯕꯗꯣ ꯄꯤꯔꯛꯑꯣ ꯍꯥꯏꯕꯅꯦ꯫ ꯀꯩꯒꯤ ꯆꯒꯠ ꯆꯒꯠꯅꯣ? ꯃꯉꯣꯟꯗ ꯑꯅꯤ ꯄꯦꯟ ꯄꯤꯔꯦ ꯁꯤꯒꯤ ꯕꯔꯊꯗꯦꯗ, ꯈꯪꯕ꯭ꯔꯥ? ꯑꯅꯤꯗꯣ ꯃꯥꯡꯍꯜꯂꯒ ꯃꯥꯅ ꯑꯩꯒꯤ ꯄꯦꯟ ꯀꯩꯝꯇꯁꯨ ꯑꯃꯈꯛꯇꯪ ꯄꯤꯔꯛꯑꯦ ꯅꯪꯅ꯫ ꯑꯃꯁꯨ ꯑꯃꯨꯛ ꯄꯤꯔꯛꯑꯣ꯫ ꯌꯥꯔꯦ ꯀꯩꯅꯣ ꯅꯪꯁꯨ꯫ ꯅꯪꯅ ꯌꯥꯝ ꯂꯩꯕꯅꯦ, ꯕꯕꯥ꯫ ꯀꯔꯤ? ꯌꯥꯝ ꯂꯩꯕꯅꯦ꯫ ꯄꯤꯌꯨ ꯍꯥꯏꯁꯦ ꯃꯥꯁꯨ꯫ ꯃꯥꯅ ꯍꯦꯟꯅ ꯁꯤꯡꯉꯦ ꯅꯉꯣꯟꯗꯒꯤ꯫ ꯃꯔꯣꯟ ꯂꯣꯜꯂꯤꯁꯦ ꯌꯦꯡꯉꯨ꯫ ꯅꯣ, ꯑꯩꯒꯤꯅꯦ꯫ ꯑꯩꯒꯤ ꯄꯦꯟ꯫ ꯌꯥꯔꯦ, ꯈꯔ ꯉꯥꯏꯍꯥꯛ ꯂꯧꯒꯦ꯫ ꯆꯤꯆꯦ ꯃꯆꯥ ꯀꯞꯈ꯭ꯔꯦ꯫ ꯊꯦꯝꯕꯤꯌꯣ꯫ ꯆꯤꯆꯦ ꯆꯧꯕꯗꯤ ꯂꯧꯈꯣ꯫ ꯆꯤꯆꯦ ꯇꯣꯛꯑꯣꯌꯣ, ꯆꯣ꯫ ꯆꯤꯆꯦꯗꯤ ꯂꯧꯈꯣ, ꯆꯣ꯫ ꯆꯤꯆꯦ ꯇꯣꯛꯑꯣꯌꯣ꯫ ꯂꯧꯈꯣ, ꯆꯣ꯫ ꯆꯤꯆꯦ ꯄꯨꯔꯛꯑꯣ, ꯆꯠꯂꯣ, ꯀꯣꯂꯣꯝꯗꯣ꯫ ꯆꯠꯂꯣ꯫ ꯄꯨꯔ ꯂꯥꯛꯑꯣ, ꯆꯣ꯫ ꯆꯠꯂꯣ꯫ ꯆꯠꯈ꯭ꯔꯦ, ꯆꯠꯈ꯭ꯔꯦ꯫ ꯄꯨꯔꯒ ꯂꯥꯛꯑꯦ꯫ ꯀꯅꯥ? ꯄꯨꯔꯒ ꯂꯥꯛꯑꯦ꯫ ꯁꯤ ꯑꯩꯒꯤ ꯅꯠꯇꯦ, ꯈꯇꯝ ꯄꯦꯟ ꯄꯤꯔꯤ ꯅꯉꯣꯟꯗ꯫ ꯈꯇꯝ ꯄꯦꯟꯗꯨ ꯆꯠꯂꯣ, ꯆꯠꯂꯣ꯫ ꯑꯃꯗꯨ ꯄꯨꯔꯛꯑꯣ ꯀꯩꯅꯣ, ꯈꯇꯝ ꯄꯦꯟꯗꯨ ꯄꯨ ꯌꯥꯗ꯭ꯔꯣ? ꯕ꯭ꯂꯨ ꯄꯦꯟ ꯄꯨꯔꯛꯑꯣ꯫ ꯄꯨꯔꯛꯑꯕꯣ? ꯆꯦꯛ ꯇꯧꯒꯦ ꯅꯪ꯫ ꯑꯁ, ꯏꯪꯈꯣꯜꯁꯤꯕꯨ ꯍꯦꯛꯇ ꯂꯣꯏꯁꯤꯜꯂꯗ꯭ꯔꯥ ꯍꯥꯏꯁꯦ? ꯄꯨꯔꯛꯑꯕꯣ, ꯇꯣꯝꯕ? ꯈꯇꯝ ꯑꯣꯏꯔꯗꯤ ꯍꯟꯗꯛ ꯍꯦꯛ꯫ ꯏꯇꯩ ꯄꯨꯁꯨ ꯄꯨꯕꯤꯔꯣ꯫ ꯉꯝꯖꯩ, ꯆꯠꯂꯨ, ꯆꯠꯂꯨ꯫ ꯅꯣ꯫ ꯁꯤꯗ ꯉꯥꯛꯇ ꯌꯦꯛꯆꯈꯤꯒꯦ꯫ ꯑꯁꯤ ꯌꯦꯛꯀꯦ, ꯁꯤ ꯂꯥꯎ꯫ ꯌꯦꯛꯀꯦ, ꯆꯤꯆꯦ ꯌꯦꯛꯀꯦ ꯂꯥꯎ꯫ ꯍꯣꯏ, ꯆꯤꯆꯦ ꯌꯦꯛꯀꯦ꯫ ꯕꯨꯡꯉꯣ ꯌꯦꯛꯀꯦ꯫ ꯍꯣꯏ, ꯌꯦꯛꯀꯦ, ꯌꯦꯛꯀꯦ, ꯕꯨꯡꯉꯣ ꯌꯦꯛꯀꯦ꯫ ꯕꯨꯡꯉꯣꯅ ꯌꯦꯛꯀꯦ ꯍꯥꯏꯅꯦ ꯃꯥꯁꯨ꯫ ꯑꯁ, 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 ꯑꯁ꯫ ꯁꯨꯃꯥꯏꯅ, ꯁꯨꯃꯥꯏꯅ, ꯑꯁ꯫ ꯁꯨꯃꯥꯏꯅ꯫ ꯁꯤ, ꯁꯤ ꯌꯦꯛꯀꯦ꯫ ꯂꯥꯎ, ꯁꯤ ꯂꯥꯎ꯫ ꯆꯤꯆꯦ, ꯍꯣꯏ, ꯕꯨꯡꯉꯣ ꯈꯨꯠ ꯄꯤꯔꯛꯑꯣ꯫ ꯕꯨꯡꯉꯣ ꯀꯩ ꯌꯦꯛꯇꯣꯏꯅꯣ? ꯑꯃ ꯍꯦꯛꯇ ꯌꯦꯛꯑꯣ, ꯆꯐꯨ꯫ ꯌꯥꯝ ꯍꯩꯕꯩ ꯇꯥꯏꯞꯇ ꯀꯩ ꯌꯦꯛꯇꯣꯏꯅꯣ ꯀꯩ? ꯆꯦ꯫ ꯌꯥꯔꯦ, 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 ꯍꯌꯦꯡ ꯃꯨꯊꯠꯄ ꯀꯩꯅꯣ ꯇꯧꯅꯤ꯫ ꯀꯩ ꯑꯣꯏꯒꯦ? ꯃꯥꯅ ꯇꯧꯒꯦ ꯍꯥꯏꯁꯦ ꯇꯨ꯫ ꯃꯥ ꯇꯧꯒꯦ ꯍꯥꯏꯁꯦ ꯇꯣꯝꯕ꯫ ꯌꯥꯝ ꯍꯩꯀꯣ ꯇꯣꯝꯕꯁꯦ꯫ ꯌꯥꯔꯦ꯫ ꯄꯤꯔꯛꯑꯁꯤ, ꯄꯤꯔꯛꯑꯁꯤ꯫ ꯀꯥꯏꯁꯤ ꯄꯨꯔ ꯆꯠꯂꯤꯅꯣ?